ꯀꯅꯥ ꯂꯩꯇ꯭ꯔꯦ ꯇꯨ ꯁꯣꯜꯂꯦ ꯍꯥꯏꯗꯨꯅ ꯑꯩꯈꯣꯏꯕꯨ ꯎꯁꯤꯠꯇꯕ ꯑꯆꯧ ꯑꯁꯥꯡ ꯑꯣꯏꯕ ꯅꯈꯣꯏꯒꯤ ꯂꯤꯆꯠꯂꯣ ꯅꯪꯅ ꯇꯧꯔꯤꯕꯁꯦ ꯅꯪ ꯐꯩꯌꯦꯅ ꯈꯟꯕ꯭ꯔꯣ ꯑꯗꯨ ꯋꯥꯈꯜ ꯌꯥꯎꯗꯕ ꯂꯩꯕꯥꯛ ꯃꯤꯌꯥꯝꯅ ꯁꯛꯈꯪꯂꯕꯁꯨ ꯅꯪꯕꯨ ꯑꯩꯈꯣꯏꯅꯗꯤ ꯃꯤ ꯑꯣꯏꯅ ꯊꯥꯔꯣꯏ ꯎꯁꯤꯠꯐꯝꯁꯨ ꯊꯣꯛꯇꯦ ꯅꯪꯒꯤ ꯅꯆꯜ ꯅꯆꯦ ꯂꯩꯇꯦ ꯃꯇꯥꯒꯨꯝ ꯅꯆꯦ ꯅꯆꯜꯒꯤ ꯅꯨꯡꯁꯤꯕꯁꯨ ꯈꯪꯗꯕ ꯅꯈꯣꯏꯅ ꯑꯩꯉꯣꯟꯗ ꯇꯧꯕꯤꯔꯤꯁꯦ ꯀꯩꯅꯣ ꯑꯩꯒꯤ ꯏꯔꯥꯁꯦ ꯀꯔꯤꯅꯣ ꯅꯈꯣꯏꯒ ꯌꯦꯡꯅꯕ ꯃꯨꯛꯇꯕꯗ ꯑꯩꯕꯨ ꯆꯤꯡꯁꯤꯟꯕꯤꯔꯤꯁꯦ ꯀꯩꯒꯤꯅꯣ ꯅꯤꯡꯁꯤꯡ ꯀꯞꯀꯅꯨ ꯀꯩꯗꯧꯔꯒꯦ ꯁꯦ ꯍꯥꯏꯔꯛꯑꯣ ꯗꯗꯥꯅ ꯍꯥꯏꯈꯤꯕꯗꯣ ꯀꯥꯎꯔꯕꯣ ꯅꯪꯕꯣ ꯁꯦ ꯀꯞꯀꯅꯨꯕ ꯗꯗꯥ ꯋꯥ ꯍꯥꯏꯒꯦ ꯋꯥꯔꯕ ꯃꯇꯝꯗꯗꯤ ꯄꯤꯔꯥꯡ ꯁꯤꯟꯊꯒꯗꯕ ꯅꯠꯇꯦ ꯊꯧꯅꯥ ꯐꯅ ꯈꯨꯗꯤꯡꯃꯛ ꯃꯥꯌꯣꯛꯅꯒꯗꯕꯅꯤ ꯁꯤꯟꯊꯔꯛꯏꯕ ꯄꯤꯔꯥꯡꯗꯨꯒꯤ ꯍꯧꯔꯛꯐꯝ ꯑꯋꯥꯕꯅ ꯑꯣꯏꯍꯟꯒꯅꯨ ꯅꯨꯡꯉꯥꯏꯕꯒꯤ ꯃꯔꯝꯅ ꯈꯛꯇ ꯑꯣꯏꯍꯜꯂꯨ ꯃꯗꯨ ꯉꯝꯂꯕ ꯃꯇꯝꯗꯨꯗ ꯁꯣꯏꯗꯅ ꯅꯪ ꯅꯁꯥꯅ ꯅꯁꯥꯒꯤ ꯄꯨꯛꯅꯤꯡ ꯋꯥꯈꯜ ꯐꯥꯊꯖꯗꯨꯅ ꯊꯧꯅꯥ ꯐꯅ ꯅꯔꯣꯝꯗꯣꯝ ꯂꯦꯞꯆꯕ ꯉꯝꯒꯅꯤ ꯀꯅꯥꯝꯇꯅ ꯅꯪꯕꯨ ꯃꯥꯏꯊꯤꯕ ꯈꯨꯗꯨꯝ ꯆꯟꯕ ꯉꯝꯃꯣꯏ ꯑꯗꯨꯒ ꯏꯃꯥꯟꯅꯕꯗꯣ ꯊꯦꯡꯅꯕꯗꯒꯤ ꯋꯥꯔꯤ ꯁꯨꯝ ꯁꯥꯔꯝꯕꯅꯦ ꯏꯃꯥꯟꯅꯕꯅꯤ ꯍꯥꯏꯗꯨꯅ ꯂꯣꯠꯀꯗꯕꯩ ꯁꯔꯨꯛ ꯁꯦꯡꯅ ꯑꯦꯛꯁ ꯕꯣꯏꯐ꯭ꯔꯦꯟ ꯍꯥꯏꯕ ꯀꯩꯗꯧꯔꯒꯦ ꯑꯩꯗꯤ ꯑꯣꯏꯗꯕ ꯋꯥ ꯉꯥꯡꯕꯁꯦ ꯇꯥꯕ ꯀꯌꯥ ꯍꯩꯅꯗꯦ ꯑꯗꯨꯅ ꯑꯃꯨꯛ ꯍꯟꯅ ꯉꯥꯡꯉꯛꯀꯅꯨ ꯑꯩꯒ ꯂꯣꯏꯅꯁꯦ ꯍꯥꯏꯔꯗꯤ ꯑꯁꯦꯡ ꯑꯁꯦꯡꯕ ꯋꯥꯗꯣ ꯑꯗꯨꯝ ꯍꯥꯏꯌꯨ ꯑꯗꯨꯒ ꯑꯃꯅ ꯑꯩꯒꯤ ꯏꯌꯥꯕ ꯌꯥꯎꯗꯅ ꯌꯨꯝꯁꯤꯗꯩ ꯆꯠꯊꯣꯛꯀꯅꯨ ꯆꯠꯅꯤꯡꯕ ꯂꯩꯔꯁꯨ ꯑꯩꯉꯣꯟꯗ ꯍꯥꯏꯔꯛꯑꯣ ꯅꯇꯣꯝꯗ 이꼼 꼼나ꯊꯕꯛ ꯆꯠꯊꯣꯛꯀꯅꯨ ꯃꯇꯝ ꯌꯥꯝ ꯐꯠꯇꯦ ꯀꯩꯗꯧꯔꯤꯅꯣ ꯇꯧꯏꯁꯤꯕꯣ ꯃꯃꯥꯡꯗꯁꯨ ꯁꯨꯃꯥꯏꯅ ꯇꯧꯈ꯭ꯔꯦ ꯉꯁꯤꯁꯨ ꯑꯃꯨꯛ ꯇꯧꯔꯦ ꯀꯩꯅꯣꯕ ꯅꯣꯏ ꯑꯅꯤꯅ ꯄꯥꯝꯃꯤꯁꯤ ꯍꯩ ꯅꯈꯣꯏ ꯑꯅꯤꯅ ꯅꯨꯡꯉꯥꯏꯅꯗ꯭ꯔꯤꯁꯤ ꯀꯩꯅꯣ ꯍꯥ ꯁꯦꯡꯅ ꯈꯨꯝꯃꯣꯕ ꯉꯁꯤꯗꯤ ꯑꯩꯈꯣꯏ ꯃꯌꯥꯝ ꯃꯃꯥꯡꯗ ꯁꯦꯡꯅ ꯁꯦꯡꯗꯣꯛꯅꯧ 이마게 써봐 가겐봐 이마다 하요 까리노 너희 아니는 누아이너 리시보 하 미 ꯑꯃ ꯑꯣꯏꯔꯒ 미 ꯑꯃꯒꯤ ꯄꯨꯟꯁꯤꯕꯨ ꯀꯩꯁꯨ ꯂꯩꯇꯅ ꯈꯟꯕ 어이, 난 내가 섭자나 강해. 뭐 마빠한 동담이 눅실레베 살아가. 만능대 사기lâm 세세부터. 이나바 마루키 완독수 강대바. ꯅꯁꯥꯒꯤ ꯂꯝꯆꯠꯄꯕꯨ ꯈꯪꯖꯗꯕ ꯅꯪꯅ ꯑꯩꯒꯤ ꯂꯝꯆꯠ ꯀꯥꯁꯨꯅꯩꯅꯕ ꯁꯥꯔꯤ ꯍꯣꯏ ꯅꯪꯅ ꯇꯧꯔꯤꯕ ꯊꯕꯛꯇꯣ ꯑꯐꯕꯅꯤ ꯆꯨꯝꯃꯤꯁꯤꯅꯤꯅꯦ 아이나 떠우리바 타바 구딩막시기. 아파 파따기 마이. 아이 사라 방자가다버네. 마시다 톨록바 파따바 구딩막수. 아이나 감나바 마용나가다버네. 아이기 분시다. 낭나 연락보이 마톡다데. ꯅꯪꯅ ꯇꯧꯕ ꯊꯕꯛꯇ 이bun거 ꯑꯩꯒꯤ ꯊꯧꯒꯁꯨ ꯂꯩꯇꯦ ꯑꯗꯨꯕꯨ ꯅꯤꯡꯁꯤꯡ ꯆꯦꯟꯅꯔꯕꯅꯤꯅ ꯑꯩꯒꯤ ꯊꯧ ꯂꯩꯔꯦ ꯇꯣꯛꯀꯗꯧꯔꯒꯦ ꯁꯂꯥꯏ 까이나 낭앙이도 하 까이나 낭앙이도 뭐 쌀로 뭐반 쌀로 이마고 와리 사는 거도 볼래 쌀로 쌀로 아이디 쌀로더라 싹화따비는 비시기다마 아이 이사기 마이드 이따라 에 나이코낭 하이 그래다 꼬이비에마 나삭두나디 람여우카이 파자라바니나 누빠싱세 라이팜 자퍽 아마따 강드레 낭기 학딱딱이 누빠싱세 세니 나니 강나드레 아속 뭉시나나 레미나바 마루파우바 나 학탁딱이 뽕로이로이레 에이 낭구마기 마람다기 아이 이사기 마마이다 낙팜레 한바야브로 하 ꯃꯁꯛ ꯃꯇꯧꯅ ꯃꯤꯕꯨ ꯎꯠꯄ ꯃꯤꯕꯨ ꯁꯨꯝꯍꯠꯄ ꯁꯥꯟꯅꯅꯤꯡꯕ ꯃꯑꯣꯡꯗ ꯁꯥꯟꯅꯕ ꯃꯗꯨ ꯄꯪꯕ ꯀꯅꯥꯗ ꯌꯥꯔꯕꯁꯨ ꯁꯂꯥꯏꯗꯗꯤ ꯌꯥꯔꯣꯏ ꯁꯨꯛꯌꯥ ꯌꯥꯔꯣꯏ ꯐꯖꯕꯗꯤ ꯃꯤꯠꯀꯤ ꯂꯩꯇꯦꯡꯅꯤ ꯑꯄꯥꯝꯕꯒꯤ ꯍꯧꯔꯛꯐꯝꯅꯤ ꯑꯗꯨꯕꯨ ꯅꯨꯡꯁꯤꯕꯗꯤ ꯊꯃꯣꯏꯒꯤ ꯑꯣꯏꯕ ꯑꯁꯦꯡꯕ ꯏꯍꯨꯜꯅꯤ ꯇꯥꯡꯂꯕ ꯃꯒꯨꯟ ꯂꯩꯕ 이미치는 웅음드라바 이코치는 속감드라바 먹을 레이버니 얌나 먹을 레이버니 나친나 나와니마 짝마네 바자바수 마네 아두나
ꯄꯨꯛꯆꯦꯜꯁꯨ ꯃꯥꯟꯅꯔꯝꯒꯅꯤ ꯑꯗꯨꯅꯕꯨ ꯑꯩꯕꯨ ꯃꯤꯌꯥꯝꯃꯥꯡꯗ ꯆꯣꯞꯄ ꯏꯀꯥꯏꯕ ꯅꯪꯍꯟꯅꯕ ꯍꯣꯠꯅꯕꯗ ꯅꯪꯅꯁꯨ ꯃꯇꯦꯡ ꯄꯥꯡꯕꯅꯤ ꯅꯆꯦꯗꯨꯒꯤ ꯃꯇꯦꯡ ꯅꯪꯅ ꯄꯥꯡꯕꯅꯤ ꯑꯩꯒꯤ ꯑꯄꯥꯝꯕꯗ ꯅꯪꯁꯨ ꯌꯥꯎꯅ ꯌꯦꯜꯂꯛꯄꯅꯤ ꯅꯪꯒꯤꯁꯨ ꯅꯔꯥ ꯂꯩ ꯅꯣꯏ ꯑꯃꯇ ꯑꯩꯅ ꯉꯥꯛꯄꯤꯕ ꯉꯝꯂꯣꯏ ꯃꯤꯀꯨꯞ ꯑꯃꯗ ꯄꯥꯡꯈꯤꯕ ꯅꯪꯒꯤ ꯅꯇꯦꯡꯗꯨꯅ ꯑꯩꯕꯨ ꯁꯥꯎꯍꯟꯈ꯭ꯔꯦ ꯀꯩꯁꯨ ꯅꯠꯇꯕꯗ ꯅꯪꯁꯨ ꯑꯋꯥꯕ ꯇꯥꯕ ꯇꯥꯕꯅꯤ ꯂꯧꯅꯝ ꯆꯥꯎꯕꯤ ꯃꯍꯥꯛꯇꯨꯒ ꯈ꯭ꯋꯥꯏꯗꯒꯤ ꯅꯛꯅꯕ ꯃꯔꯤ ꯑꯣꯏꯔꯝꯕꯅ ꯅꯪꯒꯤꯁꯨ ꯅꯔꯥ ꯂꯩ ꯑꯩꯕꯨ ꯋꯥꯔꯧꯒꯅꯨ